ꯆꯦꯅꯦꯜ ꯑꯁꯤꯕꯨ ꯌꯦꯡꯕꯤꯔꯤꯕ, ꯇꯥꯕꯤꯔꯤꯕ ꯄꯨꯝꯅꯃꯛꯀꯤ ꯃꯐꯝꯗ ꯇꯝꯃꯤꯔꯥꯏꯅꯝꯅ ꯃꯈꯜ ꯃꯊꯦꯜ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯂꯣꯏꯅꯥꯏꯗꯅ ꯂꯦꯞꯅꯥꯏꯗꯅ ꯃꯌꯥꯝꯗ ꯂꯥꯟꯊꯣꯛꯆꯔꯛꯂꯤꯕ ꯃꯈꯜ ꯃꯊꯦꯜꯅ ꯂꯥꯡꯖꯕ ꯊꯧꯔꯝ ꯀꯌꯥ ꯃꯤꯌꯥꯝꯅ ꯃꯇꯝ ꯄꯨꯝꯕꯗ ꯁꯧꯒꯠꯄꯤꯗꯨꯅ ꯃꯄꯨꯡ ꯐꯥꯕ ꯆꯦꯅꯦꯜ ꯑꯣꯏꯍꯟꯕꯤꯌꯨ, ꯂꯥꯏꯛ, ꯁꯕꯁꯀ꯭ꯔꯥꯏꯕ ꯑꯦꯟ ꯀꯃꯦꯟ ꯇꯧꯕꯤꯌꯨ ꯍꯥꯏꯅ ꯃꯌꯥꯝꯒꯤ ꯃꯐꯝꯗ ꯅꯣꯜꯂꯨꯛꯅ ꯅꯤꯖꯔꯤ꯫ ꯑꯍꯨꯝꯁꯨꯕ ꯀꯥꯇꯨꯛꯀꯤ ꯇꯔꯦꯠꯁꯨꯕ ꯃꯇꯥꯡ꯫ ꯁꯨꯔꯖꯤꯠꯅ ꯅꯨꯄꯤꯗ ꯊꯝꯂꯤꯕ ꯃꯤꯠꯌꯦꯡ ꯆꯨꯝꯗꯦ ꯍꯥꯏꯕꯗꯤ ꯌꯥꯗꯦ꯫ ꯅꯨꯄꯤ ꯈꯨꯗꯤꯡꯃꯛ ꯋꯥꯊꯣꯛ ꯆꯥꯎꯕꯤꯅꯤ ꯍꯥꯏꯗꯨꯅ ꯂꯧꯕꯗꯤ ꯂꯥꯟꯒꯅꯤ꯫ ꯑꯩꯕꯨꯗꯤ ꯋꯥꯊꯣꯛ ꯆꯥꯎꯕꯤ ꯑꯣꯏꯔꯦ꯫ ꯃꯥꯒꯤ ꯄꯨꯟꯁꯤ ꯑꯃꯁꯨꯡ ꯂꯥꯏꯕꯛ ꯑꯣꯟꯊꯣꯛꯄ ꯍꯥꯏꯕꯗꯨꯅꯤ꯫ ꯃꯍꯥꯛꯅ ꯃꯇꯦꯡ ꯄꯥꯡꯖꯔꯨꯕ ꯅꯨꯄꯤ ꯀꯌꯥꯅ ꯃꯥꯒꯤ ꯄꯨꯟꯁꯤꯕꯨ ꯃꯍꯥꯝ ꯇꯥꯍꯟꯈꯤ꯫ ꯃꯍꯥꯛ ꯋꯥꯁꯛ ꯆꯦꯠꯄꯅꯤ, ꯅꯨꯄꯤꯗ ꯑꯔꯥꯟꯕ ꯃꯤꯠꯌꯦꯡ ꯌꯦꯡꯂꯝꯗꯦ ꯍꯥꯏꯕꯁꯤꯗꯤ ꯈꯪꯈ꯭ꯔꯕꯅꯤ꯫ ꯏꯅꯦꯁꯤꯒꯤ ꯃꯌꯨꯝꯗ ꯑꯩꯒ ꯂꯩꯃꯤꯟꯅꯔꯤꯉꯩꯗ ꯑꯩꯅ ꯄꯤꯈꯤꯕ ꯈꯨꯗꯣꯡꯆꯥꯕ ꯀꯌꯥ ꯃꯄꯨꯛꯅꯤꯡ ꯈꯨꯗꯨꯝ ꯆꯟꯗꯨꯅ ꯐꯥꯒꯤ ꯐꯔꯥꯡ ꯇꯧꯗꯨꯅ ꯅꯥꯊꯩꯈꯤ꯫ ꯑꯗꯨꯕꯨ ꯑꯩꯅ ꯉꯛꯄ ꯑꯃꯗꯤ ꯂꯩꯔꯤ꯫ ꯃꯍꯥꯛꯅ ꯑꯩꯕꯨ ꯃꯄꯥꯟꯗ ꯃꯤꯡꯆꯠ ꯊꯤꯍꯜꯂꯒ ꯗꯤꯅꯦꯁꯇ ꯀꯔꯤ ꯂꯃꯟ ꯈꯨꯝꯂꯤꯕꯅꯣ? ꯍꯧꯖꯤꯛꯇꯤ ꯑꯩꯍꯥꯛ ꯗꯤꯅꯦꯁꯄꯨ ꯂꯥꯞꯅꯔꯦ꯫ ꯍꯧꯖꯤꯛ ꯁꯨꯔꯖꯤꯠꯁꯨ ꯂꯥꯞꯅꯔꯦ꯫ ꯃꯈꯣꯏꯒꯤ ꯌꯦꯡꯊꯤꯅꯕ ꯑꯃꯗꯤ ꯅꯨꯡꯉꯥꯏꯅꯗꯕꯒꯤ ꯂꯃꯟ ꯑꯗꯨ ꯀꯔꯤꯁꯨ ꯂꯥꯟꯖꯈꯤꯗꯕꯤ ꯑꯩꯉꯣꯟꯗ ꯀꯩꯗꯧꯕꯒꯤ ꯋꯥꯊꯣꯛ ꯆꯥꯎꯕꯤ ꯑꯣꯏꯍꯜꯂꯤꯕ? ꯂꯣꯏꯗ꯭ꯔꯤ ꯃꯥꯒꯤ ꯆꯤꯊꯤ ꯋꯥꯔꯤ꯫ ꯄꯥꯕꯁꯨ ꯅꯨꯡꯉꯥꯏꯔꯤ꯫ ꯑꯉꯛꯄ ꯀꯌꯥꯅꯤ꯫ ꯃꯃꯥꯅ ꯒꯪꯒꯥ ꯇꯨꯔꯦꯜꯒꯤ ꯇꯣꯔꯕꯥꯟꯗ ꯍꯨꯟꯗꯣꯛꯇꯨꯅ ꯊꯝꯂꯝꯂꯕ ꯑꯩꯒꯤ ꯏꯆꯥꯅꯨꯄꯥ ꯍꯧꯖꯤꯛꯁꯨ ꯈꯣꯡꯒꯨꯜ ꯂꯤꯕ ꯐꯪꯗ꯭ꯔꯤ꯫ ꯃꯃꯥ ꯑꯗꯨꯗꯤ ꯍꯧꯖꯤꯛꯅ ꯀꯗꯥꯏꯗ ꯂꯩꯈ꯭ꯔꯕ? ꯃꯃꯥ ꯑꯗꯨꯅ ꯑꯩꯕꯨꯁꯨ ꯖꯦꯜꯗ ꯆꯪꯍꯟꯈꯤ꯫ ꯃꯊꯪꯗ ꯊꯥꯔꯤꯛꯀꯤ ꯋꯥꯊꯣꯛ꯫ ꯃꯊꯪꯗꯤ ꯀꯔꯤꯅꯣ ꯈꯪꯕꯔꯥ? ꯐꯥꯡꯁꯤ ꯁꯒꯥꯏ꯫ ꯑꯩꯅ ꯃꯇꯝ ꯀꯨꯏꯅ ꯂꯣꯠꯇꯨꯅ ꯊꯝꯂꯛꯄ ꯑꯔꯣꯟꯕ ꯑꯍꯤꯡꯒꯤ ꯋꯥꯔꯤ ꯀꯌꯥ ꯉꯁꯤꯗꯤ ꯅꯉꯣꯟꯗ ꯂꯣꯏꯅ ꯁꯦꯡꯗꯣꯛꯂꯒꯦ꯫ ꯅꯪꯅ ꯑꯃꯨꯛ ꯗꯤꯅꯦꯁꯇ ꯇꯝꯒꯦ ꯍꯥꯏꯔꯕꯁꯨ ꯍꯧꯖꯤꯛꯇꯤ ꯌꯥꯔꯦ꯫ ꯑꯩꯅ ꯃꯊꯪ ꯃꯊꯪ ꯈꯨꯝꯂꯛꯄ ꯂꯃꯟ ꯂꯣꯏꯔꯦ꯫ ꯑꯗꯨꯕꯨ ꯅꯨꯡꯉꯥꯏꯇꯕ ꯑꯃꯗꯤ ꯂꯩꯔꯤ꯫ ꯅꯪꯒ ꯗꯤꯅꯦꯁꯀ ꯑꯃꯨꯛ ꯍꯟꯖꯤꯟꯅꯗꯨꯅ ꯂꯩꯍꯟꯅꯤꯡꯏ꯫ ꯅꯍꯥꯛ ꯑꯃꯛꯄ ꯄꯛꯇꯕꯤ ꯅꯨꯄꯤꯅꯤ꯫ ꯍꯧꯖꯤꯛꯇꯤ ꯗꯤꯅꯦꯁꯁꯨ ꯅꯪꯕꯨ ꯂꯧꯁꯤꯟꯅꯤꯡꯂꯦ꯫ ꯁꯣꯏꯗꯅ ꯃꯍꯥꯛ ꯂꯥꯛꯄ ꯌꯥꯏ꯫ ꯅꯨꯃꯤꯠ ꯑꯗꯨ ꯐꯥꯎꯕꯗꯪꯗꯤ ꯑꯩ ꯍꯤꯡꯅꯤꯡꯂꯤ꯫ ꯉꯁꯤꯗꯤ ꯄꯨꯟꯁꯤꯒꯤ ꯑꯔꯣꯟ ꯑꯊꯨꯞ ꯁꯦꯡꯗꯣꯛꯄ ꯄꯥꯝꯃꯤ꯫ ꯑꯩꯅ ꯅꯪꯕꯨ ꯃꯥꯡꯍꯟꯒꯦ ꯍꯥꯏꯗꯨꯅ ꯊꯧꯕꯥꯜꯗꯒꯤ ꯑꯍꯤꯡꯗ ꯂꯣꯟꯅ ꯄꯨꯔꯛꯈꯤꯕ ꯅꯠꯇꯦ꯫ ꯗꯤꯅꯦꯁꯀ ꯌꯦꯡꯊꯤꯅꯕꯒꯤ ꯂꯃꯟ ꯅꯉꯣꯟꯗ ꯁꯤꯡꯒꯦ ꯍꯥꯏꯅ ꯈꯟꯈꯤꯕꯁꯨ ꯂꯩꯈꯤꯗꯦ꯫ ꯑꯉꯛꯄ ꯑꯍꯤꯡ ꯑꯗꯨꯒꯤ ꯋꯥꯔꯤꯁꯨ ꯑꯉꯛꯄꯅꯤ꯫ ꯇꯣꯉꯥꯟ ꯇꯣꯉꯥꯟꯕ ꯃꯤꯑꯣꯏ ꯀꯌꯥꯒꯤ ꯇꯣꯉꯥꯟ ꯇꯣꯉꯥꯟꯕ ꯊꯧꯔꯥꯡ ꯃꯐꯝ ꯃꯇꯝ ꯑꯃꯗ ꯆꯞ ꯆꯥꯅꯔꯨꯏ꯫ ꯃꯗꯨꯒꯤ ꯇꯥꯏꯑꯣꯟꯅꯈꯤꯕ ꯊꯧꯗꯣꯛꯀꯤ ꯋꯥꯊꯣꯛ ꯃꯤ ꯀꯌꯥ ꯑꯗꯨꯒꯤ ꯄꯨꯟꯁꯤꯗ ꯇꯣꯉꯥꯟ ꯇꯣꯉꯥꯟꯕ ꯂꯥꯏꯕꯛꯀꯤ ꯑꯍꯤꯡꯅꯤ꯫ ꯑꯍꯤꯡꯒꯤ ꯃꯤꯍꯥꯠꯄ ꯑꯃꯗꯤ ꯑꯍꯤꯡꯒꯤ ꯃꯤꯍꯥꯠꯄꯤ ꯃꯇꯧ ꯀꯔꯝꯅ ꯊꯦꯡꯅꯔꯤꯕ ꯑꯁꯤꯕꯨ ꯉꯥꯛꯇꯦ ꯀꯔꯝꯅ ꯍꯥꯏꯒꯅꯤ? ꯊꯧꯔꯥꯅꯤ, ꯅꯪꯁꯨ ꯉꯁꯤꯗꯤ ꯁꯦꯡꯅ ꯈꯨꯝꯃꯨ꯫ ꯊꯧꯕꯥꯜꯒꯤ ꯑꯍꯤꯡꯗ ꯅꯈꯣꯏꯒꯤ ꯂꯩꯔꯛ ꯃꯆꯤꯟꯗ ꯀꯣꯕꯕꯨ ꯅꯪ ꯍꯥꯠꯈꯤꯕ ꯅꯠꯇ꯭ꯔꯅꯦ? ꯅꯤꯡꯁꯤꯡꯗ꯭ꯔꯕꯔꯥ ꯊꯧꯗꯣꯛ ꯑꯗꯨ, ꯑꯍꯤꯡ ꯑꯗꯨ? ꯅꯪꯁꯨ ꯃꯤꯆꯦꯟꯅꯤ꯫ ꯗꯤꯅꯦꯁꯀ ꯅꯪꯒ ꯈꯠꯅꯗꯨꯅ ꯑꯍꯤꯡꯗ ꯅꯪꯅ ꯅꯌꯨꯝꯗꯒꯤ ꯆꯦꯟꯊꯣꯔꯛꯀꯅꯤ ꯍꯥꯏꯕꯁꯤ ꯀꯩꯗꯧꯅꯨꯡꯗ ꯈꯟꯈꯤꯗꯕꯅꯤ꯫ ꯃꯗꯨꯅ ꯊꯧꯔꯥꯡ ꯄꯨꯝꯕ ꯀꯥꯏꯈꯤꯕꯅꯤ꯫ ꯅꯪ ꯍꯧꯖꯤꯛꯁꯨ ꯈꯪꯗ꯭ꯔꯤꯕꯔꯥ? ꯑꯍꯤꯡꯒꯤ ꯃꯤꯍꯥꯠꯄ ꯑꯗꯨ ꯀꯅꯥꯅꯣ? ꯆꯝꯅ ꯍꯤꯡꯖꯒꯦ ꯈꯟꯕ ꯃꯤꯁꯛ ꯑꯃꯕꯨ ꯃꯐꯝ ꯃꯇꯝꯅ ꯃꯃꯩꯊꯪꯗ ꯑꯍꯤꯡꯒꯤ ꯃꯤꯍꯥꯠꯄ ꯑꯃ ꯑꯣꯏꯍꯟꯈꯤ꯫ ꯄꯨꯟꯁꯤꯒꯤ ꯊꯧꯗꯣꯛ ꯑꯍꯨꯝ, ꯋꯥꯊꯣꯛ ꯑꯍꯨꯝ, ꯂꯃꯟ ꯈꯨꯝꯕꯒꯤ ꯃꯩꯔꯤ ꯑꯃ ꯊꯃꯣꯏꯗ ꯆꯥꯛꯈꯠꯍꯧꯈꯤ꯫ ꯖꯦꯜ ꯃꯅꯨꯡꯗ ꯌꯥꯝꯅ ꯋꯥꯅ ꯃꯇꯝ ꯂꯦꯟꯈꯤ꯫ ꯂꯃꯟ ꯈꯨꯝꯕꯒꯤ ꯊꯧꯔꯥꯡ ꯀꯌꯥ ꯌꯥꯠꯄ ꯍꯧꯔꯛꯈꯤ꯫ ꯑꯔꯥꯟꯕꯕꯨ ꯑꯆꯨꯝꯕ, ꯑꯆꯨꯝꯕꯕꯨ ꯑꯔꯥꯟꯕ ꯇꯥꯍꯟꯗꯨꯅ ꯆꯝꯂꯕ ꯃꯤꯑꯣꯏ ꯀꯌꯥꯒꯤ ꯄꯨꯟꯁꯤꯕꯨ ꯃꯥꯡꯍꯟꯕꯗ ꯑꯆꯧꯕ ꯊꯧꯗꯥꯡ ꯂꯧꯈꯤꯕ ꯅꯪꯒꯤ ꯎꯀꯤꯜ ꯗꯤꯅꯦꯁ ꯑꯩꯒꯤ ꯇꯝꯊꯤꯔꯕ ꯌꯦꯛꯅꯕ ꯑꯣꯏꯈꯤꯕꯅꯤ꯫ ꯃꯉꯣꯟꯗꯁꯨ ꯂꯃꯟ ꯈꯨꯝꯕꯒꯤ ꯊꯧꯔꯥꯡ ꯑꯃꯗꯤ ꯖꯦꯜꯗ ꯂꯩꯔꯤꯉꯩꯗ ꯌꯥꯠꯈꯤꯕꯅꯤ꯫ ꯑꯗꯨꯕꯨ ꯑꯩ ꯉꯛꯏ, ꯃꯇꯧ ꯀꯔꯝꯅ ꯇꯥꯏꯑꯣꯟꯅꯈ꯭ꯔꯤꯕ? ꯑꯩꯅ ꯃꯥꯡꯍꯟꯒꯦ ꯈꯟꯕ ꯃꯥꯒꯤ ꯅꯨꯄꯤ ꯑꯇꯣꯟꯕꯤ ꯌꯨꯝꯒꯤ ꯃꯄꯨ ꯑꯣꯏꯗꯨꯅ ꯂꯩꯍꯧꯔꯒ ꯅꯪꯕꯨ ꯂꯝꯆꯠ ꯀꯥꯝꯂꯕꯤ ꯑꯍꯤꯡꯒꯤ ꯅꯨꯄꯤꯅꯤ ꯍꯥꯏꯗꯨꯅ ꯇꯥꯟꯊꯣꯔꯛꯈꯤꯕ꯫ ꯑꯩ ꯇꯁꯦꯡꯅ ꯅꯨꯡꯉꯥꯏꯈꯤꯗꯦ, ꯊꯃꯣꯏ ꯁꯣꯛꯈꯤ꯫ ꯊꯧꯔꯥꯅꯤ, ꯅꯪꯒ ꯑꯩꯒ ꯈꯪꯍꯧꯗꯅ ꯊꯦꯡꯅꯈꯤꯕ ꯊꯧꯕꯥꯜꯒꯤ ꯑꯍꯤꯡ ꯑꯉꯛꯄ ꯊꯧꯗꯣꯛꯀꯤ ꯑꯍꯤꯡꯅꯤ꯫ ꯑꯩꯅ ꯀꯛꯆꯤꯡꯗ ꯃꯨꯕ ꯀꯧꯕ ꯅꯨꯄꯥ ꯑꯃ ꯍꯥꯠꯂꯝꯃꯤ꯫ ꯀꯔꯤꯒꯤ, ꯀꯝꯗꯧꯅ ꯃꯥꯕꯨ ꯍꯥꯠꯂꯤꯕꯅꯣ ꯍꯥꯏꯕꯗꯨ ꯅꯍꯥꯛ ꯈꯪꯅꯤꯡꯂꯝꯒꯅꯤ꯫ ꯑꯩꯅ ꯃꯤ ꯇꯔꯦꯠꯈꯛ ꯍꯥꯠꯀꯅꯤ ꯍꯥꯏꯗꯨꯅ ꯋꯥꯁꯛꯈꯤ꯫ ꯃꯗꯨꯒꯤ ꯃꯅꯨꯡꯗ ꯃꯨꯕ ꯑꯁꯤꯁꯨ ꯌꯥꯎꯏ꯫ ꯃꯔꯝꯗꯤ ꯀꯣꯟꯅ ꯍꯥꯏꯒꯦ꯫ ꯃꯨꯕ ꯏꯝꯐꯥꯜꯗꯒꯤ ꯍꯥꯏꯊꯈꯤꯕꯅꯤ꯫ ꯀꯛꯆꯤꯡꯗ ꯌꯨ ꯌꯣꯟꯗꯨꯅ ꯂꯩꯔꯦ ꯍꯥꯏꯕꯁꯤ ꯄꯥꯎ ꯐꯪꯈ꯭ꯔꯦ꯫ ꯑꯆꯦꯡꯕ ꯇꯥꯟꯖꯥ ꯌꯦꯡꯗꯨꯅ ꯉꯥꯏꯔꯛꯄꯅꯤ꯫ ꯏꯐꯪ ꯐꯪꯈꯤꯗꯦ꯫ ꯅꯨꯃꯤꯠ ꯑꯗꯨꯗ ꯏꯁ꯭ꯋꯔꯒꯤ ꯑꯉꯛꯄ ꯊꯧꯖꯥꯜ ꯑꯃ ꯐꯪꯈꯤ꯫ ꯃꯍꯥꯛ ꯌꯨꯁꯨ ꯌꯥꯝꯅ ꯊꯛꯀꯜꯂꯤ꯫ ꯑꯍꯤꯡ ꯑꯊꯦꯡꯕꯗ ꯌꯨ ꯄꯪꯅ ꯉꯥꯎꯔꯒ ꯂꯝꯕꯤꯗ ꯊꯣꯔꯛꯂꯦ꯫ ꯃꯇꯝ ꯑꯗꯨꯗ ꯃꯤ ꯑꯃꯠꯇ ꯎꯗ꯭ꯔꯦ꯫ ꯑꯩꯗꯤ ꯇꯥꯇꯥ ꯒꯥꯔꯤ ꯃꯅꯨꯡꯗ ꯃꯥꯕꯨ ꯌꯦꯡꯗꯨꯅ ꯂꯩꯔꯝꯃꯤ꯫ ꯃꯆꯤ ꯑꯃꯗ ꯒꯥꯔꯤ ꯊꯧꯖꯤꯜꯂꯒ ꯅꯝꯕꯔ ꯑꯗꯨ ꯂꯩꯈꯣꯝ ꯂꯩꯅꯥꯡ ꯇꯩꯁꯤꯜꯂꯦ꯫ ꯑꯩꯒꯤ ꯃꯥꯜ ꯒꯥꯔꯤꯒꯤ ꯅꯝꯕꯔ ꯄ꯭ꯂꯦꯠ ꯑꯅꯤ ꯑꯍꯨꯝ ꯄꯨꯔꯒ ꯆꯠꯂꯤ꯫ ꯈꯪꯕ꯭ꯔꯥ ꯀꯔꯤꯒꯤꯅꯣ? ꯀꯔꯤꯒꯨꯝꯕꯗ ꯑꯣꯟꯊꯥꯛ ꯑꯣꯟꯁꯤꯟ ꯇꯧꯕ ꯇꯥꯔꯛꯏ꯫ ꯑꯩ ꯃꯤꯍꯥꯠꯄꯅꯤ, ꯑꯗꯨꯕꯨ ꯑꯩꯒꯤ ꯏꯈꯨꯠꯅ ꯍꯥꯠꯄꯗꯤ ꯅꯠꯇꯦ, ꯑꯩꯒꯤ ꯒꯥꯔꯤ ꯆꯀꯥꯅ ꯍꯥꯠꯄꯅꯤ꯫ ꯑꯍꯤꯡꯒꯤ ꯒꯥꯔꯤ ꯑꯁꯤꯅꯤ ꯑꯍꯤꯡꯒꯤ ꯃꯤꯍꯥꯠꯄ꯫ ꯑꯩꯗꯤ ꯆꯨꯝꯅꯇꯒꯤ ꯒꯥꯔꯤ ꯊꯧꯖꯕ ꯗ꯭ꯔꯥꯏꯚꯔꯅꯤ꯫ ꯃꯤ ꯆꯤꯛꯂꯕ ꯂꯝꯍꯥꯡ ꯃꯄꯥ ꯑꯃꯗ ꯃꯨꯕꯒꯤ ꯍꯛꯆꯥꯡ ꯌꯨ ꯉꯥꯎꯕ ꯍꯦꯟꯈꯤꯕꯅ ꯋꯥꯟꯊꯗꯨꯅ ꯇꯥꯈ꯭ꯔꯦ꯫ ꯑꯩꯅ ꯃꯤꯔꯛ ꯇꯥꯂꯛ ꯌꯦꯡꯂꯒ ꯁꯣꯔꯣꯛ ꯃꯊꯛꯇ ꯃꯍꯥꯛꯄꯨ ꯄꯣꯗ꯭ꯔꯣꯛ ꯄꯣꯗ꯭ꯔꯣꯛ ꯇꯛꯈꯥꯏꯔꯝꯃꯤ꯫ ꯃꯥꯒꯤ ꯃꯁꯥ ꯑꯃꯗꯤ ꯏꯅ ꯁꯣꯔꯣꯛ ꯊꯛꯇ ꯄꯨꯡꯆꯥꯏ ꯆꯥꯏꯗꯨꯅ ꯂꯩꯍꯧꯏ꯫ ꯑꯩꯕꯨ ꯀꯅꯥꯅꯁꯨ ꯈꯪꯍꯧꯗ꯭ꯔꯦ꯫ ꯑꯩꯒꯤ ꯑꯍꯤꯡꯒꯤ ꯒꯥꯔꯤ ꯅꯨꯡꯁꯤꯠ ꯃꯃꯥꯡ ꯊꯥꯗꯨꯅ ꯀꯛꯆꯤꯡꯗꯒꯤ ꯊꯧꯒꯠꯂꯛꯈꯤ꯫ ꯊꯧꯕꯥꯜ ꯌꯧꯔꯛꯄ ꯃꯇꯝꯗ ꯅꯪꯅ ꯁꯤꯔꯅꯤ ꯍꯥꯏꯗꯨꯅ ꯑꯩꯒꯤ ꯒꯥꯔꯤ ꯃꯃꯥꯡ ꯆꯦꯟꯁꯤꯜꯂꯛꯇꯨꯅ ꯕ꯭ꯔꯦꯛ ꯀꯥꯎꯈꯤ꯫ ꯅꯍꯥꯛ ꯁꯤꯍꯧꯗ꯭ꯔꯦꯗꯅ꯫ ꯈꯣꯡꯆꯠ ꯑꯗꯨꯗ ꯅꯪꯅ ꯊꯥꯖꯗꯅ ꯊꯦꯡꯅꯈꯤꯕ ꯑꯩ ꯉꯛꯈꯤ꯫ ꯃꯇꯧ ꯀꯔꯝꯅ ꯅꯍꯥꯛ ꯑꯍꯤꯡꯒꯤ ꯃꯤꯆꯦꯜ ꯑꯣꯏꯗꯨꯅ ꯗꯤꯅꯦꯁꯀꯤ ꯃꯌꯨꯝꯗꯒꯤ ꯊꯣꯛꯂꯛꯂꯤꯕ? ꯑꯩꯒꯤ ꯊꯧꯔꯥꯡ ꯑꯃ ꯁꯣꯏꯈ꯭ꯔꯦ ꯍꯥꯏꯕ ꯈꯪꯂꯛꯈꯤ꯫ ꯃꯔꯝ ꯑꯗꯨꯅ ꯅꯍꯥꯛꯄꯨ ꯊꯧꯕꯥꯜꯗꯒꯤ ꯏꯝꯐꯥꯜ ꯌꯧꯅꯕ ꯄꯨꯔꯛꯂꯒ ꯏꯅꯦꯁꯤꯒꯤ ꯌꯨꯝꯗ ꯊꯝꯂꯝꯕꯅꯤ꯫ ꯑꯍꯤꯡ ꯃꯃꯩꯗ ꯑꯩ ꯑꯃꯨꯛ ꯊꯧꯕꯥꯜꯗ ꯍꯥꯏꯊꯔꯛꯄ ꯇꯥꯈꯤ꯫ ꯈꯪꯕ꯭ꯔꯥ ꯀꯔꯤꯒꯤꯅꯣ? ꯏꯕꯣꯕꯤ ꯊꯤꯅꯤꯡꯕꯒꯤ ꯂꯤꯈꯨꯟ ꯅꯪꯅ ꯀꯥꯡꯂꯝꯕꯅꯤ꯫ ꯑꯔꯥꯟꯕ ꯊꯧꯔꯥꯡ ꯑꯃ ꯇꯥꯏꯑꯣꯟꯅꯈ꯭ꯔꯦ ꯍꯥꯏꯕꯁꯨ ꯈꯪꯕ ꯉꯝꯈꯤ꯫ ꯊꯧꯕꯥꯜꯗ ꯀꯩꯔꯦꯟ ꯊꯦꯡꯅꯩ꯫ ꯄꯥꯎ ꯊꯧꯗꯣꯛ ꯄꯨꯝꯅꯃꯛ ꯈꯪꯂꯛꯈꯤ꯫ ꯀꯩꯔꯦꯟ ꯑꯩꯒꯤ ꯑꯔꯣꯟꯕ ꯃꯤꯅꯤ, ꯍꯦꯟꯗꯤꯃꯦꯟ ꯑꯃꯁꯨꯅꯤ꯫ ꯌꯥꯝꯅ ꯏꯆꯪ ꯊꯧꯕ ꯇꯧꯕ ꯉꯝꯕ ꯃꯤꯅꯤ꯫ ꯃꯉꯣꯟꯗ ꯁꯤꯟꯅꯔꯝꯕ ꯊꯕꯛ ꯈꯔꯗꯤ ꯄꯥꯡꯊꯣꯛꯂꯦ ꯍꯥꯏꯗꯨꯅ ꯇꯝꯈꯤ꯫ ꯀꯣꯕ ꯍꯥꯠꯈꯤꯕꯒꯤ ꯊꯧꯗꯣꯛ ꯈꯪꯂꯛꯈꯤ꯫ ꯀꯣꯕꯒꯤ ꯃꯃꯤꯡ ꯇꯥꯕꯗ ꯅꯍꯥꯛꯇꯤ ꯁ꯭ꯋꯥꯏ ꯁ꯭ꯋꯥꯏ ꯂꯥꯎꯗ꯭ꯔꯥ? ꯅꯪꯅ ꯑꯍꯤꯡ ꯑꯗꯨꯗ ꯀꯥꯎꯊꯨꯔꯝꯕ ꯅꯨꯄꯥ ꯑꯗꯨꯒꯤ ꯃꯃꯤꯡ ꯀꯣꯕ ꯀꯧꯏ꯫ ꯃꯨꯕꯒꯤ ꯄꯣꯠꯄꯥꯅꯤ꯫ ꯑꯩꯅ ꯍꯥꯠꯀꯅꯤ ꯍꯥꯏꯗꯨꯅ ꯇꯦꯝꯁꯤꯡꯈꯤꯕꯒꯤ ꯃꯤꯑꯣꯏꯅꯤ꯫ ꯃꯨꯕ, ꯇꯦꯝꯕ, ꯏꯕꯣꯕꯤ, ꯇꯣꯝꯕꯤꯅꯧ ꯃꯉꯥꯃꯛ ꯉꯁꯤꯗꯤ ꯆꯠꯈ꯭ꯔꯦ꯫ ꯑꯩꯅ ꯍꯥꯠꯄ ꯅꯠꯇꯦ, ꯑꯍꯤꯡꯒꯤ ꯒꯥꯔꯤꯅ ꯍꯥꯠꯈꯤꯕꯅꯤ꯫ ꯑꯃꯇꯪ ꯉꯥꯏꯔꯦ, ꯁꯅꯥ ꯁꯥꯕ ꯀꯣꯏꯔꯦꯡ꯫ ꯀꯁꯥꯔꯗ ꯃꯥꯒꯤ ꯂꯩꯐꯝ ꯈꯪꯂꯦ꯫ ꯅꯣꯡꯃ ꯅꯤꯅꯤꯒꯤ ꯃꯅꯨꯡꯗ ꯃꯍꯥꯛꯁꯨ ꯒꯥꯔꯤ ꯆꯀꯥꯅ ꯂꯣꯏꯁꯤꯟꯕꯒꯤ ꯊꯧꯔꯥꯡ ꯂꯩꯔꯦ꯫ ꯑꯩꯅ ꯑꯍꯤꯡꯒꯤ ꯃꯤꯍꯥꯠꯄ ꯑꯣꯏꯈꯤꯕꯒꯤ ꯋꯥꯔꯤ ꯑꯃꯗꯤ ꯂꯣꯟꯅ ꯂꯩꯔꯤ꯫ ꯑꯩꯒꯤ ꯄꯨꯟꯁꯤꯕꯨ ꯂꯥꯡ ꯊꯥꯛꯇꯨꯅ ꯃꯥꯡꯍꯟꯈꯤꯕ ꯃꯈꯣꯏꯕꯨ ꯑꯩꯅ ꯀꯔꯤꯒꯤ ꯍꯥꯠꯂꯣꯏꯗꯒꯦ? ꯑꯩꯕꯨꯗꯤ ꯇꯨꯃꯤꯟꯅ ꯂꯩꯈꯤꯕ ꯌꯥꯏ, ꯑꯗꯨꯕꯨ ꯃꯈꯣꯏꯅ ꯃꯇꯨ ꯁꯣꯟꯕ ꯀꯌꯥꯁꯨ ꯃꯥꯡꯍꯟꯅꯕ ꯍꯣꯠꯅꯩ꯫ ꯃꯔꯝ ꯑꯗꯨꯅ ꯃꯈꯣꯏꯕꯨ ꯑꯁꯨꯝ ꯍꯤꯡꯗꯨꯅ ꯂꯩꯍꯟꯕ ꯍꯥꯏꯕ ꯑꯁꯤ ꯆꯨꯝꯂꯤꯕꯔꯥ? ꯑꯪ, ꯅꯤꯡꯁꯤꯡꯂꯛꯂꯤ꯫ ꯀꯣꯕꯗꯤ ꯑꯩꯅ ꯍꯥꯠꯈꯤꯕ ꯅꯠꯇꯦ꯫ ꯀꯛꯆꯤꯡꯗꯒꯤ ꯍꯥꯏꯒꯠꯂꯛꯂꯒ ꯃꯥꯕꯨ ꯍꯥꯠꯀꯦ ꯍꯥꯏꯕꯒꯤ ꯋꯥꯈꯜ ꯑꯃꯗꯤ ꯊꯧꯔꯥꯡ ꯂꯩꯔꯝꯃꯤ꯫ ꯃꯍꯥꯛꯄꯨ ꯀꯣꯏꯁꯦꯟ ꯁꯦꯟꯅꯧ ꯍꯥꯏꯗꯨꯅ ꯀꯩꯔꯦꯟꯗ ꯁꯤꯟꯅꯔꯝꯕꯅꯤ꯫ ꯑꯍꯤꯡ ꯑꯗꯨꯒꯤ ꯊꯧꯗꯣꯛ ꯄꯨꯝꯅꯃꯛ ꯀꯩꯔꯦꯟꯗꯤ ꯃꯤꯠꯅ ꯎꯕ ꯁꯥꯈꯤꯅꯤ꯫ ꯀꯣ ꯕꯥꯕꯨ ꯊꯧꯔꯥꯅꯤ, ꯅꯪꯅ ꯍꯥꯠꯈꯤꯕ ꯅꯠꯇ꯭ꯔꯅꯦ? ꯅꯪꯅ ꯁꯣꯛꯐꯝ ꯆꯥꯗꯕ ꯃꯐꯝꯗ ꯀꯥꯎꯊꯨꯔꯝꯕ ꯑꯗꯨ ꯅꯤꯡꯁꯤꯡꯂꯤꯗꯅ? ꯇꯪꯈꯥꯏꯗꯤ ꯁꯤꯔꯕꯅꯤ ꯍꯥꯏꯕ ꯌꯥꯏ꯫ ꯇꯪꯈꯥꯏ ꯑꯃꯗꯤ ꯍꯦꯟꯗꯜ ꯄꯥꯏꯕ ꯅꯨꯄꯥ ꯑꯗꯨꯅ ꯁꯝꯊꯗꯨꯅ ꯂꯣꯏꯁꯤꯟꯈꯤꯕꯅꯤ꯫ ꯀꯣꯕ ꯍꯥꯠꯈꯤꯕ ꯑꯍꯤꯡ ꯑꯗꯨ ꯑꯩꯗꯤ ꯅꯪꯒꯤ ꯖꯝꯅꯤ ꯍꯥꯏꯔꯝꯕ ꯅꯨꯄꯥ ꯑꯗꯨ ꯀꯅꯥꯅꯣ ꯈꯪꯅꯤꯡꯈꯤꯕꯗꯥꯏ꯫ ꯑꯩꯒꯤ ꯀꯩꯔꯦꯟ ꯅꯠꯇꯦ, ꯊꯥꯖꯈꯤꯗ꯭ꯔꯕ ꯃꯤꯁꯛꯅꯤ꯫ ꯑꯩꯍꯥꯛ ꯃꯁꯛ ꯃꯃꯤꯡꯗꯤ ꯍꯥꯏꯗꯣꯛꯅꯤꯡꯗ꯭ꯔꯦ꯫ ꯀꯝꯗꯧꯅ ꯂꯥꯛꯂꯤꯕ ꯑꯉꯛꯄ ꯊꯧꯗꯣꯛꯀꯤ ꯑꯍꯤꯡꯅꯤ꯫ ꯅꯍꯥꯛ ꯁꯣꯏꯗꯅ ꯉꯛꯀꯅꯤ꯫ ꯅꯤꯡꯁꯤꯡꯂꯤꯕ꯭ꯔꯥ ꯑꯗꯨꯉꯩꯒꯤ ꯊꯥꯀꯨꯔ ꯁꯨꯔꯖꯥꯟ?